ꯑꯥꯔꯇꯤꯀꯜ 355ꯁꯤ ꯃꯅꯤꯄꯨꯔꯗ ꯆꯠꯅꯕꯁꯤ ꯑꯩꯈꯣꯏ ꯃꯅꯤꯄꯨꯔꯗ ꯍꯧꯖꯤꯛ ꯍꯧꯖꯤꯛ ꯊꯣꯛꯏꯕ ꯃꯦꯒꯤ ꯇꯥꯡ 3ꯗꯒꯤ ꯍꯧꯔꯤꯕ ꯏꯔꯥꯡꯁꯦ, ꯃꯁꯤ ꯍꯧꯔꯛꯄꯒꯤ ꯑꯗꯨꯋꯥꯏꯗꯗꯤ ꯑꯩꯈꯣꯏ ꯃꯅꯤꯄꯨꯔꯒꯤ ꯃꯤꯌꯥꯝ ꯍꯥꯏꯒꯗ꯭ꯔꯥ ꯅꯠꯇ꯭ꯔꯒ ꯑꯩꯈꯣꯏ ꯍꯥꯏꯒꯗ꯭ꯔꯥ, ꯃꯁꯤ ꯑꯩꯈꯣꯏꯒꯤ ꯑꯥꯔꯇꯤꯀꯜ 355ꯀꯤ ꯃꯇꯥꯡꯁꯤ ꯑꯩꯈꯣꯏꯒꯤ ꯌꯥꯝꯅ ꯀ꯭ꯂꯤꯌꯥꯔ ꯑꯣꯏꯗꯕ ꯍꯥꯏꯕ ꯇꯥꯔꯦ꯫ ꯃꯔꯝꯗꯤ ꯀꯔꯤꯒꯤꯅꯣ ꯍꯥꯏꯕ ꯃꯇꯝꯗ, ꯑꯇꯣꯞ ꯑꯇꯣꯞꯄ ꯃꯔꯝ ꯃꯌꯥꯝ ꯑꯃ ꯃꯅꯤꯄꯨꯔꯗ ꯑꯩꯈꯣꯏꯒꯤ ꯑꯇꯩ ꯑꯇꯩ ꯄꯣꯄꯤ ꯊꯥꯕꯒꯤ, ꯑꯗꯒꯤ ꯆꯤꯡ ꯀꯣꯛꯊꯣꯛꯄꯒꯤ ꯋꯥꯐꯝ ꯃꯌꯥꯝ ꯑꯃꯅ ꯍꯥꯟꯅ ꯃꯄꯨꯡ ꯑꯣꯏꯕ ꯑꯣꯏꯔꯝꯃꯤ꯫ ꯍꯧꯖꯤꯛꯁꯨ ꯍꯥꯏꯔꯤꯕꯁꯤꯡ ꯑꯗꯨ ꯐꯦꯛꯇꯔ ꯑꯣꯏꯗꯦ ꯍꯥꯏꯕ ꯅꯠꯇꯦ, ꯐꯦꯛꯇꯔ ꯑꯃꯗꯤ ꯑꯗꯨꯝ ꯑꯣꯏꯗꯨꯅ ꯂꯩ꯫ ꯑꯗꯨꯕꯨ ꯃꯔꯨꯑꯣꯏꯕ ꯑꯥꯔꯇꯤꯀꯜ 355, ꯑꯥꯔꯇꯤꯀꯜ 355ꯀ ꯃꯔꯤ ꯂꯩꯅꯕꯁꯤ ꯃꯌꯥꯝꯅ ꯍꯦꯟꯅ ꯈꯪꯕꯤꯔꯦ, ꯃꯗꯨꯗꯤ duty of the Union to protect states against external aggression and internal disturbance. ꯑꯗꯨꯗ ꯃꯔꯨꯑꯣꯏꯅ ꯉꯁꯥꯏꯒꯤ ꯑꯦꯛꯁꯇꯔꯅꯦꯜ ꯑꯦꯒ꯭ꯔꯦꯁꯟ ꯑꯃꯁꯨꯡ ꯏꯟꯇꯔꯅꯦꯜ ꯗꯤꯁꯇꯔꯕꯦꯟꯁ ꯂꯩꯔꯀꯥꯟꯗ ꯑꯥꯔꯇꯤꯀꯜ 355ꯀꯤ ꯄꯣꯠꯁꯤ ꯂꯥꯛꯄꯅꯤ꯫ ꯑꯗꯨ ꯂꯩꯔꯝꯃꯤꯕ ꯋꯥꯐꯝꯁꯤ ꯁꯨꯝ ꯁꯨꯝ ꯀꯨꯏꯁꯜꯂꯛꯑꯀꯥꯟꯗ, ꯆꯪꯁꯤꯜꯂꯛꯑꯀꯥꯟꯗꯗꯤ ꯑꯥꯔꯇꯤꯀꯜ 355ꯀꯤ ꯋꯥꯐꯝꯁꯤ ꯌꯥꯝ ꯉꯟꯅ ꯑꯩꯈꯣꯏꯅ ꯃꯁꯤ ꯑꯩꯈꯣꯏꯒꯤ ꯃꯤꯌꯥꯝ ꯈꯪꯕ ꯃꯌꯥꯝ ꯑꯃ ꯌꯥꯎꯔꯝꯒꯅꯤ, ꯑꯈꯪ ꯑꯍꯩ ꯃꯌꯥꯝ ꯑꯃ ꯂꯩ꯫ ꯑꯗꯨꯕꯨ ꯑꯩꯈꯣꯏꯒꯤ ꯃꯤꯌꯥꯝꯗ, ꯀꯃꯟ ꯃꯦꯟ ꯑꯩꯈꯣꯏꯗ ꯑꯦꯋꯦꯌꯔ ꯑꯣꯏꯗ꯭ꯔꯤꯉꯩꯗ ꯍꯥꯟꯅ ꯑꯩꯈꯣꯏꯒꯤ ꯏꯟꯗꯤꯌꯥ ꯒꯚꯔꯟꯃꯦꯟꯠꯀꯤ ꯍꯥꯏꯕ ꯇꯥꯔꯦ, ꯃꯁꯤꯗꯤ ꯃꯈꯣꯏꯗꯤ ꯑꯊꯣꯔꯤꯇꯤꯁꯤꯡꯁꯤꯗꯤ ꯍꯥꯟꯅ ꯈꯪꯈ꯭ꯔꯕ꯭ꯔꯥ ꯍꯥꯏꯅ ꯑꯩ ꯑꯗꯨꯝ ꯈꯜꯂꯤ꯫ ꯃꯗꯨ ꯈꯨꯗꯝ ꯑꯣꯏꯅ ꯁꯨꯄ꯭ꯔꯤꯝ ꯀꯣꯔꯠꯅꯁꯨ ꯑꯩꯈꯣꯏꯒꯤ ꯍꯥꯏꯔꯤꯕ ꯃꯅꯤꯄꯨꯔꯒꯤ ꯐꯤꯕꯝꯁꯤ ꯑꯩꯈꯣꯏ ꯑꯥꯒꯁꯀꯤ ꯊꯥ ꯑꯗꯨꯋꯥꯏꯗ, ꯑꯍꯥꯟꯕ ꯁꯔꯨꯛ ꯑꯗꯨꯋꯥꯏꯗ Supreme Court of India, Honourable Supreme Courtꯅ total collapse of law and order in Manipur ꯍꯥꯏꯁꯦ ꯍꯥꯏꯕ ꯂꯩꯈ꯭ꯔꯦ, ꯊꯝꯕꯤꯈ꯭ꯔꯦ꯫ ꯑꯗꯨꯒ ꯃꯅꯤꯄꯨꯔꯒꯤ ꯑꯣꯅꯔꯦꯕꯜ ꯒꯚꯔꯅꯔ ꯑꯅꯨꯁꯨꯏꯌꯥ ꯎꯏꯀꯦꯅꯁꯨ due to infiltrators from Myanmar ꯍꯥꯏꯅ ꯃꯄꯥꯟꯗꯒꯤ ꯆꯪꯉꯛꯄꯗꯒꯤꯅꯦꯅ ꯍꯥꯏꯕ ꯂꯩꯈ꯭ꯔꯦ꯫ ꯃꯗꯨ ꯖꯨꯂꯥꯏ ꯊꯥ ꯑꯗꯨꯋꯥꯏꯗ, ꯃꯦ, ꯖꯨꯟ, ꯖꯨꯂꯥꯏ ꯊꯥ ꯑꯅꯤ ꯑꯍꯨꯝꯒꯤ ꯃꯇꯝ ꯑꯗꯨꯋꯥꯏꯗꯅꯤ꯫ ꯑꯗꯨꯒ ꯂꯣꯏꯅ ꯂꯣꯏꯅꯅ ꯑꯩꯈꯣꯏꯒꯤ Honourable Home Minister, Union Home Minister Shri Amit ꯁꯥꯍꯅꯁꯨ, ꯃꯍꯥꯛꯅꯁꯨ ꯍꯥꯏꯕ ꯂꯩꯈ꯭ꯔꯦ꯫ ꯃꯗꯨꯗꯤ ꯀꯔꯤ ꯍꯥꯏꯈ꯭ꯔꯒꯦ ꯍꯥꯏꯕꯗ, ꯃꯅꯤꯄꯨꯔꯗ ꯊꯣꯛꯏꯕ ꯏꯔꯥꯡ ꯑꯁꯤꯒꯤ ꯃꯔꯨꯑꯣꯏꯕ ꯃꯔꯝꯗꯤ ꯏꯂꯤꯒꯦꯜ ꯃꯥꯏꯒ꯭ꯔꯦꯟꯠ ꯐ꯭ꯔꯣꯝ ꯃ꯭ꯌꯥꯟꯃꯥꯔ ꯍꯥꯏꯗꯅ ꯃꯍꯥꯛꯅ ꯍꯥꯏꯈꯤꯕ ꯋꯥꯐꯝ ꯑꯩꯈꯣꯏ ꯃꯌꯥꯝ ꯑꯁꯤ ꯂꯩꯈ꯭ꯔꯦ꯫ ꯑꯗꯨꯅ ꯑꯥꯔꯇꯤꯀꯜ 355ꯇ ꯉꯁꯥꯏ ꯍꯥꯏꯔꯤꯕ ꯋꯥꯐꯝ ꯀꯔꯤ ꯍꯥꯏꯕꯅꯣ ꯍꯥꯏꯕ ꯃꯇꯝꯗ, ꯑꯃꯨꯛꯀ ꯍꯟꯅ ꯊꯝꯖꯔꯕꯗ, ꯑꯩꯈꯣꯏꯒꯤ ꯗ꯭ꯌꯨ ꯇꯨ ꯑꯩꯈꯣꯏ duty of Union to protect states against external aggression and internal disturbance ꯍꯥꯏꯕꯁꯦ, ꯑꯦꯛꯁꯇꯔꯅꯦꯜ ꯑꯦꯒ꯭ꯔꯦꯁꯟ ꯑꯃꯁꯨꯡ ꯏꯟꯇꯔꯅꯦꯜ ꯗꯤꯁꯇꯔꯕꯦꯟꯁꯀꯤ ꯄꯣꯠꯁꯤ ꯑꯩꯈꯣꯏꯒꯤ ꯉꯁꯥꯏ ꯂꯩꯔꯤꯕ ꯃꯔꯨꯑꯣꯏꯕ ꯏꯟꯗꯤꯌꯥꯒꯤ ꯃꯁꯛ ꯅꯥꯏꯕ ꯃꯤꯑꯣꯏꯁꯤꯡ ꯑꯁꯤꯅ ꯍꯥꯏꯕꯁꯤ ꯉꯟꯅ, ꯌꯥꯝ ꯉꯜꯂꯤꯉꯩꯗꯒꯤ ꯂꯩꯈ꯭ꯔꯦ ꯍꯥꯏꯖꯔꯤꯕ꯫ ꯑꯗꯨꯕꯨ ꯑꯩꯈꯣꯏꯅ ꯑꯗꯨꯃꯛ ꯑꯥꯔꯇꯤꯀꯜ 355ꯁꯤ ꯆꯠꯅꯩ ꯅꯠꯇ꯭ꯔꯒ ꯆꯠꯅꯗꯦ ꯍꯥꯏꯗꯅ ꯑꯩꯈꯣꯏ ꯃꯊꯪ ꯃꯊꯪ ꯑꯩꯈꯣꯏ ꯌꯦꯠꯅꯗꯨꯅ ꯑꯗꯨꯝ ꯂꯥꯛꯏ꯫ ꯑꯗꯨꯕꯨ ꯆꯠꯅꯕꯒꯤ ꯈꯨꯗꯝ ꯈꯔ ꯍꯥꯏꯖꯕ ꯇꯥꯔꯗꯤ, ꯑꯩꯈꯣꯏꯒꯤ ꯉꯁꯥꯏꯒꯤ ꯂꯩꯔꯤꯕ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯁꯦꯀ꯭ꯌꯨꯔꯤꯇꯤ ꯑꯦꯗꯚꯥꯏꯖꯔ, ꯆꯤꯐ ꯁꯦꯀ꯭ꯔꯦꯇꯔꯤ ꯑꯃꯁꯨꯡ DGPꯁꯤ ꯁꯦꯟꯇꯔꯅ ꯍꯥꯞꯄꯅꯤ ꯍꯥꯏꯗꯨꯅ ꯃꯦꯗꯤꯌꯥꯒꯤ ꯊ꯭ꯔꯨꯗ, ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ ꯊ꯭ꯔꯨꯗ ꯃꯥꯅ ꯍꯥꯏꯈꯤꯕ ꯐꯣꯡꯗꯣꯛꯈꯤꯕ ꯂꯩꯈ꯭ꯔꯦ꯫ ꯃꯗꯨ ꯑꯥꯒꯁꯀꯤ ꯐꯥꯔꯁ ꯋꯤꯛ, ꯁꯦꯀꯦꯟ ꯋꯤꯛ ꯑꯗꯨꯋꯥꯏꯗꯅꯤ꯫ ꯃꯗꯨꯗꯤ ꯑꯃꯨꯛꯀ ꯍꯟꯖꯔꯕꯗ, ꯍꯣꯝ ꯃꯤꯅꯤꯁꯇꯔ ꯑꯃꯤꯠ ꯁꯥꯍꯅ State Security Advisor, Chief Secretary, DGP ꯑꯁꯤ ꯃꯍꯥꯛꯅ ꯍꯥꯞꯄꯅꯤ ꯍꯥꯏꯗꯨꯅ ꯍꯥꯏꯈꯤꯕꯒꯤ ꯋꯥꯐꯝ ꯑꯃ ꯑꯩꯈꯣꯏ ꯊꯦꯡꯅꯈ꯭ꯔꯦ꯫ ꯃꯁꯤꯅ ꯑꯗꯨꯝ ꯑꯥꯔꯇꯤꯀꯜ 355ꯁꯤ ꯆꯠꯅꯕꯒꯤ ꯄꯣꯠꯁꯤ ꯃꯃꯤ ꯆꯥꯎꯅ ꯇꯥꯔꯦ꯫